ꯍꯧꯈꯤꯕ ꯆꯍꯤ 3ꯔꯣꯝ ꯑꯁꯤꯗ ꯅꯣꯔꯊ ꯏꯁ꯭ꯠ ꯔꯤꯖꯟꯒꯤ ꯑꯣꯏꯅ ꯄꯥꯏꯈꯠꯈꯤꯕ ꯆꯥꯎꯈꯠ ꯊꯧꯔꯥꯡꯒꯤ ꯊꯕꯛ ꯅꯠꯇ꯭ꯔꯒ ꯄ꯭ꯔꯣꯖꯦꯛ ꯀꯌꯥ ꯌꯥꯝꯅ ꯄꯥꯏꯈꯠꯄ ꯂꯩꯈ꯭ꯔꯕꯒꯦ ꯑꯃꯗꯤ ꯃꯗꯨꯒꯤꯗꯃꯛ ꯀꯥꯏꯊꯣꯛꯈꯤꯕ ꯁꯦꯟꯐꯝꯁꯤꯡꯒꯤ ꯃꯇꯥꯡꯗ ꯃꯔꯤꯛ ꯆꯨꯝꯕ ꯋꯥꯐꯝ ꯊꯝꯕꯤꯅꯕ ꯃꯅꯤꯄꯨꯔꯒꯤ ꯔꯥꯖ꯭ꯌ ꯁꯚꯥꯒꯤ ꯃꯦꯝꯕꯔ ꯅꯤꯡꯊꯧ ꯁꯅꯥꯖꯥꯎꯕ ꯂꯩꯁꯦꯝꯕꯅ ꯄꯥꯔꯂꯤꯌꯥꯃꯦꯟꯠꯇ ꯊꯝꯈ꯭ꯔꯦ꯫ ꯔꯥꯖ꯭ꯌ ꯁꯚꯥꯒꯤ ꯃꯦꯝꯕꯔ ꯅꯤꯡꯊꯧ ꯁꯅꯥꯖꯥꯎꯕ ꯂꯩꯁꯦꯝꯕꯅ ꯁꯄ꯭ꯂꯤꯃꯦꯟꯇꯔꯤ ꯀ꯭ꯋꯦꯁꯆꯟ ꯑꯣꯏꯅ ꯍꯧꯈꯤꯕ ꯆꯍꯤ 3ꯔꯣꯝ ꯑꯁꯤꯗ Development of North Eastern Region, DoNER ꯃꯤꯅꯤꯁꯇ꯭ꯔꯤꯒꯤ ꯃꯥꯏꯀꯩꯗꯒꯤ ꯅꯣꯔꯊ ꯏꯁ꯭ꯠ ꯗꯦꯚꯂꯞꯃꯦꯟꯠ ꯋꯥꯔꯛ ꯅꯠꯇ꯭ꯔꯒ ꯄ꯭ꯔꯣꯖꯦꯛ ꯀꯌꯥꯃꯨꯛ ꯄꯥꯏꯈꯠꯄ ꯂꯩꯈ꯭ꯔꯕꯒꯦ ꯍꯥꯏꯅ ꯋꯥꯍꯪ ꯍꯪꯈꯤ꯫ ꯋꯥꯍꯪ ꯑꯗꯨꯒꯤ ꯄꯥꯎꯈꯨꯝ ꯑꯣꯏꯅ ꯗꯣꯅꯔ ꯃꯤꯅꯤꯁꯇꯔ ꯖ꯭ꯌꯣꯇꯤꯔꯥꯗꯤꯇ꯭ꯌ M ꯁꯤꯟꯙꯤꯌꯥꯅ ꯍꯥꯏ, ꯑꯔꯨꯅꯥꯆꯜ ꯄ꯭ꯔꯗꯦꯁ ꯌꯥꯎꯅ ꯔꯤꯖꯟ ꯑꯁꯤꯒꯤ ꯂꯩꯔꯤꯕ ꯁ꯭ꯇꯦꯠꯁꯤꯡ ꯑꯁꯤ ꯂꯩꯕꯥꯛ ꯑꯁꯤꯒꯤ ꯍꯤꯁꯇꯣꯔꯤꯀꯦꯜ, ꯀꯜꯆꯔꯦꯜ ꯑꯃꯗꯤ ꯏꯀꯣꯅꯣꯃꯤꯛ ꯑꯦꯖꯦꯟꯗꯥꯗ ꯃꯔꯨꯑꯣꯏꯕ ꯃꯐꯝ ꯑꯃ ꯈꯜꯂꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯤꯠꯌꯦꯡ ꯃꯈꯥꯗ ꯅꯣꯔꯊ ꯏꯁ꯭ꯠ ꯔꯤꯖꯟ ꯑꯁꯤꯗ ꯑꯍꯦꯟꯕ ꯃꯤꯠꯌꯦꯡ ꯊꯝꯕꯒ ꯂꯣꯏꯅꯅ ꯔꯤꯖꯟ ꯑꯁꯤꯗ ꯄꯨꯔꯛꯂꯤꯕ ꯑꯍꯣꯡꯕꯁꯤꯡ ꯑꯃꯗꯤ ꯄꯥꯏꯈꯠꯂꯤꯕ ꯆꯥꯎꯈꯠ ꯊꯧꯔꯥꯡꯁꯤꯡꯒꯤꯗꯃꯛ ꯀꯥꯏꯊꯣꯛꯂꯤꯕ ꯁꯦꯟꯐꯝꯁꯤꯡꯒꯤ ꯃꯇꯥꯡꯗ ꯃꯔꯤꯛ ꯆꯨꯝꯕ ꯋꯥꯐꯝꯁꯤꯡ ꯊꯝꯈꯤ꯫ ꯃꯤꯅꯤꯁꯇꯔꯅ ꯃꯈꯥ ꯇꯥꯅ ꯍꯥꯏ, ꯆꯍꯤ 10ꯔꯣꯝ ꯑꯁꯤꯗ ꯅꯣꯔꯊ ꯏꯁ꯭ꯠꯀꯤ ꯆꯥꯎꯈꯠ ꯊꯧꯔꯥꯡꯒꯤꯗꯃꯛ ꯂꯨꯄꯥ ꯀ꯭ꯔꯣꯔ 5.22 ꯀꯥꯏꯊꯣꯛꯈ꯭ꯔꯦ꯫ ꯀꯥꯏꯊꯣꯛꯈ꯭ꯔꯤꯕ ꯌꯥꯝꯂꯕ ꯁꯦꯟꯐꯝ ꯑꯁꯤ ꯔꯤꯖꯟ ꯑꯁꯤꯒꯤ ꯑꯣꯏꯅ ꯏꯟꯗꯤꯌꯥꯅ ꯅꯤꯡꯇꯝꯕ ꯐꯪꯂꯕ ꯃꯇꯨꯡ ꯆꯍꯤ 75 ꯑꯁꯤꯗ ꯑꯃꯨꯛꯇ ꯊꯣꯛꯈꯤꯗ꯭ꯔꯦ꯫ ꯀꯨꯝꯖꯥ ꯏꯪ 2014-15ꯗꯒꯤ ꯌꯦꯡꯕꯗ ꯂꯩꯔꯤꯕ ꯏꯁꯇꯤꯃꯦꯠ ꯑꯁꯤ ꯂꯨꯄꯥ ꯀ꯭ꯔꯣꯔ 27,500 ꯑꯣꯏꯔꯝꯕꯗꯒꯤ ꯍꯧꯈꯤꯕ ꯆꯍꯤꯗ ꯂꯨꯄꯥ ꯀ꯭ꯔꯣꯔ 91,802ꯗ ꯍꯦꯟꯒꯠꯈꯤ꯫ ꯃꯁꯤ ꯍꯥꯟꯅꯒꯤ ꯑꯦꯛꯁꯄꯦꯟꯗꯤꯆꯔꯒꯤ ꯁꯔꯨꯛ 3.5 ꯍꯦꯟꯒꯠꯂꯕꯅꯤ ꯍꯥꯏꯕ ꯋꯥꯐꯝꯁꯨ ꯐꯣꯡꯗꯣꯛꯈꯤ꯫